ꯃꯌꯥꯝ ꯉꯁꯤꯒꯤ ꯚꯤꯗꯤꯑꯣꯁꯦ ꯌꯥꯝꯅ ꯀꯥꯟꯅꯕ ꯚꯤꯗꯤꯑꯣꯅꯦ ꯑꯗꯣꯝꯒꯤ ꯐꯣꯟꯗ ꯄꯥꯁꯋꯥꯔꯗ ꯊꯣꯛꯄꯗꯣ ꯑꯗꯨꯗꯣ ꯃꯇꯧ ꯀꯔꯝꯅ ꯁꯦꯝꯒꯅꯤ ꯍꯥꯏꯕꯗꯣ ꯑꯩ ꯇꯥꯛꯆꯒꯦ ꯑꯩꯈꯣꯏ ꯄꯥꯁꯋꯥꯔꯗ ꯊꯣꯛꯏꯁꯦ ꯄꯦꯈꯥꯎꯒꯨꯝꯕꯗ ꯆꯤꯟꯅ ꯍꯥꯞꯄ ꯑꯗꯨꯗꯒꯤ ꯐꯣꯟꯒꯨꯝꯕ ꯁꯥꯒꯠꯂꯛꯄꯗꯒꯤ ꯊꯣꯛꯄ ꯑꯣꯏꯔ ꯃꯥꯜꯂꯦꯀꯣ ꯑꯗꯣ ꯄꯥꯁꯋꯥꯔꯗ ꯊꯣꯛꯄꯗ ꯃꯇꯧ ꯀꯔꯝꯅ ꯁꯤ ꯄꯥꯁꯋꯥꯔꯗꯁꯦ ꯍꯥꯡꯒꯅꯤ ꯍꯥꯏꯕꯁꯦ ꯑꯩ ꯃꯌꯥꯝꯒꯤ ꯃꯐꯝꯗ ꯊꯝꯖꯒꯦ ꯑꯍꯥꯟꯕꯃꯛꯇꯗ ꯑꯩꯈꯣꯏꯒꯤ ꯄꯋꯥꯔ ꯕꯣꯇꯟꯗ 15 to 18 ꯀꯩꯅꯣ ꯅꯝꯕꯤꯔꯣ ꯁꯦꯀꯦꯟꯃꯨꯛ ꯅꯝꯕꯤꯔꯣꯀꯣ ꯑꯗꯨꯝ ꯅꯝꯁꯜꯂ ꯊꯝꯕꯤꯔꯣ ꯁꯤꯗ ꯅꯝꯃꯤꯁꯦ ꯑꯗꯣ ꯎꯗꯕ ꯌꯥꯏ ꯁꯤ ꯅꯨꯃꯤꯗꯥꯡꯗ ꯅꯝꯕꯅꯦ ꯑꯗꯨꯒꯤ ꯎꯗꯕꯅꯦ ꯑꯗꯨ ꯁꯨꯃꯥꯏꯅ ꯅꯝꯈ꯭ꯔꯕ ꯃꯇꯨꯡꯗ ꯑꯗꯨꯝ ꯑꯣꯇꯣꯃꯦꯇꯤꯛ ꯀꯩꯅꯣ ꯇꯧꯔꯛꯑꯅꯦꯕ ꯑꯗꯣꯝꯒꯤ ꯐꯣꯟꯗꯣ ꯄꯥꯁꯋꯥꯔꯗ ꯍꯪꯉꯛꯑꯅꯦꯕ ꯁ꯭ꯋꯤꯆ ꯑꯣꯐ ꯍꯪꯉꯛꯑꯅꯤ ꯑꯗꯨꯒ ꯀꯩꯅꯣ ꯇꯧꯕꯁꯨ ꯌꯥꯎꯕꯅꯦ ꯍꯥꯡꯗꯕ ꯌꯥꯎꯕꯅꯦ ꯑꯃꯨꯛ ꯍꯜꯂꯒ ꯄꯥꯁꯋꯥꯔꯗ ꯇꯥꯕ ꯌꯥꯎꯕꯅꯦ ꯑꯗꯣ ꯍꯟꯖꯟꯅ ꯑꯗꯨꯝ ꯁꯦꯀꯦꯟ 19 20 ꯑꯗꯨꯝ ꯅꯝꯁꯤꯟꯕꯤꯌꯣ ꯑꯗꯨꯒ ꯐꯕꯅꯦꯕ ꯃꯌꯥꯝ ꯌꯦꯡꯁꯦ ꯍꯧꯖꯤꯛ ꯀꯃꯥꯏꯅ ꯇꯧꯒꯦ ꯍꯥꯏꯕꯗꯣ ꯁꯤ ꯃꯊꯟꯇ ꯍꯥꯡꯉꯛꯑꯦꯀꯣ ꯑꯗꯣ ꯃꯌꯥꯝ ꯃꯔꯛ ꯊꯠꯅ ꯂꯥꯏꯛ ꯑꯃꯁꯨꯡ ꯁꯕꯁꯀ꯭ꯔꯥꯏꯕ ꯇꯧꯁꯤꯟꯕꯤꯔꯝꯃꯣ ꯁꯕꯁꯀ꯭ꯔꯥꯏꯕꯔꯁꯦ ꯌꯥꯝ ꯅꯦꯝꯃꯦ ꯃꯌꯥꯝ ꯍꯧꯖꯤꯛ ꯌꯥꯔꯦ ꯃꯌꯥꯝ